ꯔꯤꯂꯤꯐ ꯀꯦꯝꯞꯇ ꯂꯩꯔꯤꯕ ꯏꯆꯤꯜ ꯏꯅꯥꯎꯁꯤꯡ, ꯏꯆꯜ ꯏꯆꯦ, ꯏꯃꯥ ꯏꯕꯦꯜ, ꯃꯔꯨꯞ ꯃꯄꯥꯡ ꯄꯨꯝꯅꯃꯛ ꯑꯅꯧꯕ ꯆꯍꯤꯅ ꯂꯥꯛꯄꯁꯤꯗ ꯃꯁꯥ ꯃꯎ ꯐꯕ, ꯋꯥꯈꯜ ꯅꯨꯡꯉꯥꯏꯕ ꯑꯃꯗꯤ ꯑꯋꯥꯕ ꯍꯧꯈꯤꯕꯁꯤꯡ ꯑꯗꯨꯕꯨ ꯈꯔꯗ ꯑꯣꯏꯔꯁꯨ ꯀꯣꯛꯍꯟꯕ ꯉꯝꯕ, ꯂꯣꯏꯅ ꯂꯣꯏꯅꯅ ꯂꯥꯛꯀꯗꯧꯔꯤꯕ ꯆꯍꯤꯁꯤꯗ ꯌꯨꯝꯗ ꯍꯟꯕ ꯉꯝꯅꯅꯕ ꯌꯨꯝ ꯃꯩ ꯊꯥꯗꯣꯛꯄꯤꯈꯤꯕꯁꯤꯡ ꯑꯃꯗꯤ ꯏꯁꯥ ꯏꯁꯥꯒꯤ ꯂꯩꯍꯧꯔꯤꯕ ꯂꯧ ꯏꯪꯈꯣꯜ ꯄꯨꯝꯅꯃꯛ ꯑꯃꯨꯛ ꯍꯟꯖꯤꯟꯕꯤꯕ ꯉꯝꯕ ꯄꯨꯔꯛꯄꯤꯕ ꯑꯣꯏꯁꯅꯨ ꯍꯥꯏꯗꯅ ꯃꯌꯥꯝꯗ ꯌꯥꯏꯐ ꯄꯥꯎꯖꯦꯜ ꯑꯁꯤ ꯄꯤꯖꯔꯤ꯫ ꯆꯠꯈꯤꯒꯗꯧꯔꯕ ꯆꯍꯤ 2023 ꯑꯁꯤꯅ ꯅꯨꯡꯉꯥꯏꯇꯕ ꯊꯧꯗꯣꯛ ꯀꯌꯥꯒꯤ ꯋꯥꯔꯤꯁꯤꯡ ꯄꯨꯝꯅꯃꯛ ꯄꯨꯈꯤꯁꯅꯨ ꯑꯃꯗꯤ ꯂꯥꯛꯀꯗꯧꯔꯤꯕ ꯆꯍꯤ ꯑꯁꯤꯗꯗꯤ ꯑꯣꯏꯍꯟꯕꯤꯕ ꯑꯣꯏꯁꯅꯨ ꯌꯥꯏꯐꯕ, ꯑꯐꯕ, ꯍꯦꯟꯅ ꯃꯇꯤꯡ ꯂꯩꯕ ꯐꯨꯔꯨꯞ ꯑꯃ ꯑꯣꯏꯍꯟꯕꯤꯁꯅꯨ ꯍꯥꯏꯕ ꯋꯥꯍꯩꯁꯦ ꯊꯝꯖꯔꯒ, ꯈꯨꯜ ꯉꯥꯛꯂꯤꯕ ꯏꯆꯤꯜ ꯏꯅꯥꯎꯁꯤꯡ ꯑꯃꯗꯤ ꯌꯨꯝ ꯌꯨꯝꯒꯤ ꯏꯁꯥ ꯏꯁꯥꯒꯤ ꯊꯕꯛ ꯊꯧꯔꯝ ꯇꯨꯡꯑꯣꯏꯅꯔꯝꯂꯒ ꯏꯃꯥ ꯂꯩꯕꯥꯛꯅ ꯂꯨꯏ ꯍꯥꯏꯗꯅ ꯆꯣꯡꯊꯣꯛꯇꯅ ꯅꯍꯥꯁꯤꯡ ꯃꯌꯥꯝ ꯑꯃ ꯏꯃꯥ ꯂꯩꯕꯥꯛꯄꯨ ꯉꯥꯛꯇꯕ ꯌꯥꯗꯦ ꯊꯣꯛꯂꯛꯂꯤꯕꯁꯤꯡ ꯄꯥꯡꯒꯜ ꯄꯤꯅꯕꯤꯕ, ꯍꯦꯟꯅ ꯋꯥꯈꯜ ꯂꯧꯁꯤꯡ ꯄꯤꯅꯕꯤꯕ, ꯅꯤꯡꯍꯟꯅꯗꯅꯕ ꯋꯥꯈꯜꯁꯤꯡ, ꯑꯐꯕ ꯋꯥꯈꯜꯁꯤꯡ ꯍꯦꯟꯅ ꯄꯨꯔꯛꯄꯤꯕ ꯑꯣꯏꯁꯅꯨ ꯑꯃꯗꯤ ꯆꯪꯁꯤꯜꯂꯤꯕ ꯊꯕꯛ ꯑꯁꯤ ꯃꯥꯏ ꯄꯥꯛꯄ ꯄꯨꯔꯛꯄꯤꯕ ꯑꯣꯏꯁꯅꯨ ꯍꯥꯏꯗꯅ ꯑꯅꯧꯕ ꯆꯍꯤ 2024ꯅ ꯂꯥꯛꯄꯁꯤꯗ ꯃꯌꯥꯝꯗ ꯄꯥꯎꯖꯦꯜ ꯑꯁꯤ ꯊꯝꯖꯕꯅꯤ꯫ ꯃꯄꯨꯅ ꯆꯥꯟꯕꯤꯕ ꯑꯣꯏꯔꯁꯅꯨ꯫ ꯌꯥꯏꯐꯔꯦ꯫